Hi mayam, ngasiꯒꯤ ꯚꯤꯗꯤꯑꯣꯁꯤꯗꯤ ꯑꯩꯅ ꯌꯨꯝꯗ ꯄꯥꯔꯠ ꯇꯥꯏꯝ ꯑꯣꯏꯅ ꯇꯧꯖꯕ ꯊꯕꯛꯁꯤꯡꯗꯣ ꯑꯣꯏꯗꯣꯏꯅꯦ ꯑꯗꯨꯒ ꯆꯦꯅꯦꯜꯁꯤꯒꯤꯁꯨ ꯑꯍꯥꯟꯕ ꯅꯝꯖꯕ ꯚꯤꯗꯤꯑꯣ ꯑꯣꯏꯗꯣꯏꯅꯦ꯫ ꯍꯜꯂꯒ ꯅꯍꯥꯟ ꯀꯣꯟꯁꯤ ꯇꯥꯗꯣꯏꯅ ꯀꯣꯠꯈꯤꯕꯅꯦꯕ ꯁꯤ ꯀꯛꯊꯠꯂꯦ ꯔꯪꯁꯤꯡꯗꯣ ꯑꯗꯨꯒ ꯀꯛꯄ ꯂꯣꯏꯔꯒ ꯀꯩꯊꯦꯜꯗ ꯊꯤꯟꯕ ꯆꯠꯂꯦ꯫ ꯅꯝꯕꯣꯜ ꯕꯖꯥꯔꯁꯤꯁꯨ ꯆꯥꯛꯀꯧꯕ ꯃꯌꯥ ꯑꯣꯏꯕꯒꯤ ꯌꯥꯝ ꯆꯤꯜꯂꯦ ꯒꯥꯔꯤꯁꯦ꯫ ꯁ꯭ꯀꯨꯜꯒꯤ ꯃꯇꯝ ꯑꯣꯏꯕꯒ ꯌꯥꯝ ꯆꯤꯜꯂꯦ, ꯑꯌꯨꯛꯅꯤ ꯑꯗꯨꯁꯨ ꯌꯥꯝ ꯆꯤꯜꯂꯦ ꯒꯥꯔꯤꯁꯦ ꯑꯗꯨꯝ꯫ ꯐꯅꯦꯛ ꯄꯤꯔꯝꯃꯒ ꯍꯜꯂꯛꯑꯦ꯫ ꯍꯜꯂꯛꯄꯁꯤꯁꯨ ꯀꯩꯊꯦꯜ ꯃꯌꯥꯗꯨꯁꯨ ꯆꯤꯜꯂꯦ, ꯁ꯭ꯋꯥꯏꯗꯗꯤ ꯆꯤꯟꯗꯔꯦꯅꯦ ꯒꯥꯔꯤꯁꯦ꯫ ꯁ꯭ꯋꯥꯏꯁꯤꯁꯨ ꯁ꯭ꯀꯨꯜ ꯃꯄꯥ ꯑꯣꯏꯕꯅꯤꯅ ꯑꯗꯨꯝ ꯈꯔ ꯆꯤꯜꯂꯦ ꯒꯥꯔꯤꯁꯦ꯫ ꯌꯨꯝ ꯌꯧꯗꯣꯔꯦ ꯃꯌꯥꯝ꯫ ꯉꯁꯤꯒꯤꯗꯤ ꯚꯤꯗꯤꯑꯣꯁꯤ ꯃꯇꯥꯡ ꯁ꯭ꯋꯥꯏꯗ ꯂꯣꯏꯁꯤꯜꯂꯒꯦ꯫ ꯆꯦꯅꯦꯜ ꯑꯁꯤꯕꯨ ꯁꯄꯣꯔꯠ ꯇꯧꯕꯤꯕ ꯑꯣꯏꯅ ꯂꯥꯏꯛ, ꯀꯃꯦꯟ ꯑꯃꯗꯤ ꯁꯕꯁꯀ꯭ꯔꯥꯏꯕ ꯇꯧꯁꯤꯟꯕꯤꯔꯝꯃꯨ꯫